ꯍꯧꯖꯤꯛꯀꯤ ꯃꯇꯝꯗ ꯊꯕꯛ ꯃꯐꯝꯁꯤꯡꯗ ꯃꯦꯟꯇꯦꯜ ꯍꯦꯜꯊꯀ ꯃꯔꯤ ꯂꯩꯅꯕ ꯑꯦꯋꯦꯔꯅꯦꯁꯀꯤ ꯊꯧꯔꯝꯁꯤꯡ ꯄꯥꯡꯊꯣꯛꯄꯒꯤ ꯇꯉꯥꯏꯐꯗꯕ ꯂꯩ ꯍꯥꯏꯅ ꯃꯅꯤꯄꯨꯔ ꯂꯩꯉꯥꯛꯀꯤ ꯍꯦꯜꯊ ꯑꯦꯟ ꯐꯦꯃꯤꯂꯤ ꯋꯦꯜꯐꯤꯌꯔꯒꯤ ꯁ꯭ꯄꯦꯁꯦꯜ ꯁꯦꯀ꯭ꯔꯦꯇꯔꯤ ꯍꯨꯡꯌꯣ ꯋꯔꯁꯥꯡꯅ ꯐꯣꯡꯗꯣꯔꯛꯂꯤ꯫ ꯋꯥꯐꯝ ꯑꯁꯤ National Mental Health Programme, National Health Mission ꯑꯃꯁꯨꯡ ꯍꯦꯜꯊ ꯁꯔꯚꯤꯁꯦꯁ ꯃꯅꯤꯄꯨꯔꯅ ꯁꯤꯜꯂꯒ ꯍꯣꯇꯦꯜ ꯏꯝꯐꯥꯜꯗ ꯄꯥꯡꯊꯣꯛꯄ World Mental Health Day 2024ꯒꯤ ꯊꯧꯔꯝꯗ ꯃꯍꯥꯛꯅ ꯐꯣꯡꯗꯣꯛꯈꯤꯕꯅꯤ꯫ "It's time to prioritize mental health in the workplace" ꯍꯥꯏꯕ ꯊꯤꯝꯒꯤ ꯃꯈꯥꯗ ꯄꯥꯡꯊꯣꯛꯈꯤꯕ ꯊꯧꯔꯝ ꯑꯗꯨꯗ ꯍꯨꯡꯌꯣ ꯋꯔꯁꯥꯡꯅ ꯍꯥꯏ, ꯍꯧꯖꯤꯛꯀꯤ ꯃꯇꯝꯗ ꯃꯦꯟꯇꯦꯜ ꯍꯦꯜꯊꯀꯤ ꯄ꯭ꯔꯣꯕ꯭ꯂꯦꯝ ꯂꯩꯇꯕ ꯃꯤ ꯂꯩꯔꯛꯇ꯭ꯔꯦ ꯍꯥꯏꯕ ꯌꯥꯏ꯫ ꯉꯁꯤꯒꯤ ꯀꯣꯝꯄꯤꯇꯤꯁꯟꯅ ꯊꯜꯂꯕ ꯃꯇꯝ ꯑꯁꯤꯗ ꯃꯍꯩꯔꯣꯏꯁꯤꯡ ꯐꯥꯎꯕ ꯃꯦꯟꯇꯦꯜ ꯍꯦꯜꯊꯀꯤ ꯄ꯭ꯔꯣꯕ꯭ꯂꯦꯝ ꯂꯩꯕ ꯌꯥꯎꯗꯕ ꯅꯠꯇꯦ꯫ ꯃꯃꯥ ꯃꯄꯥ ꯑꯣꯏꯕꯁꯤꯡꯅ ꯃꯆꯥꯁꯤꯡꯗ ꯆꯥꯎꯅ ꯊꯥꯖꯕ ꯊꯝꯕ ꯑꯃꯗꯤ ꯊꯥꯖꯕ ꯑꯗꯨ ꯊꯕꯛꯇ ꯑꯣꯟꯊꯣꯛꯅꯕ ꯍꯥꯏꯗꯨꯅ ꯃꯆꯥꯁꯤꯡꯗ ꯑꯀꯟꯕ ꯄ꯭ꯔꯦꯁꯔ ꯄꯤꯕꯅ ꯃꯍꯩꯔꯣꯏꯁꯤꯡꯗ ꯃꯦꯟꯇꯦꯜ ꯍꯦꯜꯊꯀꯤ ꯄ꯭ꯔꯣꯕ꯭ꯂꯦꯝ ꯂꯥꯛꯅꯕꯒꯤ ꯈ꯭ꯋꯥꯏꯗꯒꯤ ꯆꯥꯎꯕ ꯃꯔꯝ ꯑꯃ ꯑꯣꯏꯔꯤ꯫ ꯑꯗꯨꯒꯨꯝꯕ ꯄ꯭ꯔꯦꯁꯔ ꯑꯗꯨꯅ ꯑꯉꯥꯡꯁꯤꯡꯗ ꯃꯦꯟꯇꯦꯜ ꯍꯦꯜꯊꯀꯤ ꯄ꯭ꯔꯣꯕ꯭ꯂꯦꯝꯁꯤꯡ ꯇꯞꯅ ꯇꯞꯅ ꯂꯩꯔꯛꯄꯅꯤ ꯍꯥꯏꯕꯁꯤ ꯉꯁꯤꯗꯤ ꯈꯪꯕ ꯆꯨꯝꯂꯦ꯫ ꯑꯃꯔꯣꯝꯗ ꯋꯔꯛꯄ꯭ꯂꯦꯁꯁꯤꯡꯗ ꯃꯦꯟꯇꯦꯜ ꯍꯦꯜꯊꯀ ꯃꯔꯤ ꯂꯩꯅꯕ ꯑꯦꯋꯦꯔꯅꯦꯁ ꯄ꯭ꯔꯣꯒ꯭ꯔꯥꯝ ꯄꯥꯡꯊꯣꯛꯄꯒꯤ ꯇꯉꯥꯏꯐꯗꯕ ꯂꯩꯔꯦ꯫ ꯃꯔꯝꯗꯤ ꯃꯦꯟꯇꯦꯜ ꯍꯦꯜꯊꯀꯤ ꯏꯁꯨ ꯑꯁꯤ ꯋꯔꯛꯄ꯭ꯂꯦꯁꯇꯁꯨ ꯑꯗꯨꯃꯛ ꯂꯩꯇꯕ ꯅꯠꯇꯦ꯫ ꯊꯕꯛ ꯇꯧꯅꯤꯡꯅꯕꯒꯤ ꯑꯐꯕ ꯑꯦꯟꯚꯥꯏꯔꯟꯃꯦꯟꯠ ꯑꯃ ꯁꯦꯝꯕ ꯍꯥꯏꯕꯁꯤ ꯍꯧꯖꯤꯛꯀꯤ ꯃꯇꯝꯗ ꯑꯗꯨꯛꯀꯤ ꯃꯇꯤꯛ ꯃꯊꯧ ꯇꯥꯏ꯫ ꯋꯔꯛꯄ꯭ꯂꯦꯁꯅ ꯃꯔꯝ ꯑꯣꯏꯔꯒ ꯑꯦꯝꯄ꯭ꯂꯣꯌꯤ ꯑꯃ ꯃꯦꯟꯇꯦꯜ ꯍꯦꯜꯊꯀꯤ ꯄ꯭ꯔꯣꯕ꯭ꯂꯦꯝ ꯂꯩꯍꯟꯕ ꯆꯨꯝꯂꯣꯏ꯫ ꯂꯣꯏꯅꯅ ꯑꯦꯝꯄ꯭ꯂꯣꯌꯔ ꯑꯃꯁꯨꯡ ꯑꯦꯝꯄ꯭ꯂꯣꯌꯤ ꯑꯅꯤꯒꯤ ꯃꯔꯛꯇ ꯑꯐꯕ ꯃꯔꯤ ꯁꯥꯒꯠꯄꯒꯤ ꯇꯉꯥꯏꯐꯗꯕ ꯆꯥꯎꯅ ꯂꯩ꯫ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯍꯧꯖꯤꯛ ꯍꯧꯖꯤꯛ ꯔꯤꯂꯤꯐ ꯀꯦꯝꯞꯁꯤꯡꯗ ꯆꯪꯖꯐꯝ ꯂꯧꯔꯤꯕ ꯏꯟꯃꯦꯠꯁꯤꯡꯒꯤ ꯃꯔꯛꯇꯁꯨ ꯃꯦꯟꯇꯦꯜ ꯍꯦꯜꯊꯀꯤ ꯄ꯭ꯔꯣꯕ꯭ꯂꯦꯝ ꯀꯌꯥ ꯃꯥꯌꯣꯛꯅꯗꯕ ꯅꯠꯇꯦ꯫ ꯃꯈꯣꯏꯁꯤꯡ ꯑꯗꯨꯒꯤꯗꯃꯛ ꯍꯦꯜꯊ ꯗꯤꯄꯥꯔꯠꯃꯦꯟꯠꯀꯤ ꯃꯥꯏꯀꯩꯗꯒꯤ ꯄꯥꯏꯈꯠꯄ ꯌꯥꯕ ꯈꯣꯡꯊꯥꯡꯁꯤꯡ ꯃꯇꯝ ꯃꯇꯝꯒꯤ ꯑꯣꯏꯅ ꯂꯧꯈꯠꯂꯒ ꯂꯥꯛꯂꯤ ꯍꯥꯏꯅ ꯍꯨꯡꯌꯣ ꯋꯔꯁꯥꯡꯅ ꯃꯈꯥ ꯇꯥꯅ ꯐꯣꯡꯗꯣꯛꯈꯤ꯫ ꯁ꯭ꯇꯦꯠꯀꯤ ꯊꯥꯛꯇ ꯄꯥꯡꯊꯣꯛꯈꯤꯕ World Mental Health Day 2024ꯒꯤ ꯊꯤꯝꯒ ꯃꯔꯤ ꯂꯩꯅꯅ ꯀꯦꯇꯦꯒꯣꯔꯤ ꯑꯅꯤ ꯊꯣꯛꯅ ꯄꯥꯡꯊꯣꯛꯈꯤꯕ ꯃꯍꯩꯔꯣꯏꯁꯤꯡꯒꯤ ꯄꯦꯟꯇꯤꯡ ꯀꯣꯝꯄꯤꯇꯤꯁꯟꯗ ꯃꯀꯣꯛ ꯃꯊꯪ ꯇꯥꯔꯕꯁꯤꯡꯗ ꯁꯦꯜ ꯑꯃꯗꯤ ꯁꯔꯇꯤꯐꯤꯀꯦꯠꯁꯤꯡ ꯄꯤꯗꯨꯅ ꯄꯨꯛꯅꯤꯡ ꯊꯧꯒꯠꯈꯤ꯫ ꯂꯥꯏꯔꯤꯛꯁꯤ ꯀꯅꯥꯅ ꯄꯥꯔꯤꯕ꯭ꯔꯥ ꯍꯥꯏꯁꯦ ꯃꯣꯏ ꯊꯣꯡꯒꯤ ꯃꯈꯥꯗ ꯌꯦꯡꯉꯦ ꯍꯥꯏ꯫ ꯍꯦꯟꯅ ꯄꯥꯈꯤꯒꯦꯔꯥ ꯍꯥꯏꯅꯀꯣ꯫ ꯑꯁꯤꯒꯤ ꯀꯝꯄꯤꯇꯤꯁꯟꯁꯦ ꯃꯅꯤꯄꯨꯔꯗꯅꯤꯀꯣ ꯍꯥꯏꯔꯤꯁꯦ, ꯃꯅꯤꯄꯨꯔ ꯁ꯭ꯀꯨꯜ ꯈꯔꯗꯅꯤ꯫ ꯁ꯭ꯀꯨꯜꯁꯦ ꯑꯐꯕ ꯁ꯭ꯀꯨꯜꯅꯤ꯫ ꯑꯗꯣ ꯁꯤꯒꯤ ꯀꯝꯄꯤꯇꯤꯁꯟꯁꯤꯅ ꯀꯩꯗꯧꯕ꯭ꯔꯥ ꯍꯥꯏꯔꯒ ꯑꯉꯥꯡꯁꯤ ꯃꯥꯒꯤ ꯆꯤꯡꯕ ꯈꯣꯠꯄꯁꯦ ꯍꯧꯔꯛꯈ꯭ꯔꯦ꯫ ꯃꯥ ꯁꯤꯖꯔ ꯃꯌꯥꯝꯁꯦ ꯍꯧꯔꯛꯈ꯭ꯔꯦ꯫ ꯑꯗꯣ ꯑꯍꯥꯟꯕꯗ ꯈꯜꯂꯤꯁꯤꯅꯗꯤ ꯂꯥꯏ ꯎꯠꯅꯕ꯭ꯔꯥ ꯍꯥꯏꯅ ꯈꯟꯕ꯫ ꯑꯗꯨꯅ ꯄꯥꯁꯇꯔ ꯅꯨꯡꯁꯇꯔ ꯃꯌꯥꯝꯅ ꯄꯨꯕ꯫ ꯑꯗꯨꯒ ꯃꯥꯏꯕ ꯃꯥꯏꯕꯤꯗꯁꯨ ꯄꯨꯕꯅꯤ꯫ ꯑꯗꯣ ꯂꯥꯁꯇꯗꯤ ꯀꯔꯤ ꯇꯧꯕ꯭ꯔꯥ ꯍꯥꯏꯔꯒ, ꯃꯌꯨꯝ ꯍꯜꯂꯗꯤ ꯍꯦꯛ ꯐꯕ, ꯍꯦꯛ ꯁ꯭ꯀꯨꯜꯗ ꯍꯦꯛ ꯏꯟꯚꯥꯏꯔꯟꯃꯦꯟꯠ ꯆꯪꯕꯗ ꯃꯥ ꯁꯤꯒꯤꯁꯦ ꯍꯦꯛ ꯄ꯭ꯔꯣꯕ꯭ꯂꯦꯝꯁꯦ ꯍꯦꯛ ꯍꯧꯕ꯫ ꯑꯗꯨ ꯀꯣꯟꯅꯗꯤ ꯁꯤꯒꯤ ꯑꯗꯨꯝ ꯃꯦꯟꯇꯦꯜ ꯏꯁꯨꯁ ꯂꯩꯕ ꯃꯥꯜꯂꯦ꯫ ꯑꯁꯤ ꯑꯩꯅ ꯑꯗꯨꯝ ꯑꯦꯛꯖꯥꯝꯄꯜ ꯁꯥꯏꯠ ꯇꯧꯕꯁꯤꯅ ꯀꯔꯤꯔꯥ, ꯑꯉꯥꯡꯁꯤꯡꯁꯤ ꯌꯥꯝ ꯐꯦꯁ ꯇꯧꯔꯛꯀꯗꯕ ꯃꯥꯜꯂꯦ꯫ ꯁꯨꯝꯕꯒꯤ ꯄ꯭ꯔꯣꯕ꯭ꯂꯦꯝꯁꯦ ꯑꯩꯈꯣꯏ ꯃꯃꯥ ꯃꯄꯥꯁꯤꯡꯅꯁꯨ ꯈꯤꯇꯪ ꯌꯥꯝꯅ ꯑꯦꯛꯁꯄꯦꯛꯇꯦꯁꯟꯁꯦ ꯍꯥꯏ ꯑꯣꯏꯍꯟꯗꯕꯤꯗ ꯈꯔ ꯃꯥꯒꯤ ꯁ꯭ꯄꯤꯗꯇ ꯑꯩꯈꯣꯏꯅ ꯄꯨꯁ ꯇꯧꯕꯤꯕꯁꯤ ꯏꯝꯄꯣꯔꯇꯦꯟ ꯑꯣꯏꯕ꯭ꯔꯥ ꯍꯥꯏꯅ ꯈꯜꯂꯤ꯫